ꯀꯨꯀꯤ ꯑꯍꯨꯝ ꯆꯨꯔꯥꯆꯥꯟꯄꯨꯔ ꯍꯣꯁꯄꯤꯇꯥꯜꯗ ꯂꯥꯌꯦꯡꯕ ꯌꯥꯔꯣꯏ ꯍꯥꯏꯗꯨꯅ ꯖꯣꯃꯤꯁꯤꯡꯅ ꯏꯔꯥꯡ ꯍꯧꯔꯛꯇꯨꯅ ꯆꯨꯔꯥꯆꯥꯟꯄꯨꯔ ꯍꯣꯁꯄꯤꯇꯥꯜꯒꯤ ꯁꯔꯨꯛ ꯈꯔ ꯉꯝꯈꯩ ꯉꯥꯛꯄꯗ ꯊꯋꯥꯏ ꯀꯠꯈ꯭ꯔꯕꯁꯤꯡ ꯏꯀꯥꯏ ꯈꯨꯝꯅꯈ꯭ꯔꯦ꯫ ꯁꯔꯆ ꯑꯣꯄꯔꯦꯁꯟꯗ ꯂꯥꯂꯛꯂꯨꯞ ꯑꯅꯤꯒꯤ ꯀꯦꯗꯔ ꯑꯅꯤ ꯐꯥꯔꯦ꯫ ꯆꯨꯔꯥꯆꯥꯟꯄꯨꯔꯒꯤ ꯈꯣꯝꯅꯣꯝ 5 ꯚꯤꯂꯦꯖꯇꯒꯤ ꯅꯨꯄꯤ ꯑꯅꯤ ꯐꯥꯔꯨꯕ ꯑꯍꯨꯝ ꯂꯥꯏꯀꯠꯅꯈ꯭ꯔꯦ꯫ ꯍꯟꯗꯛꯇ ꯀꯨꯀꯤ ꯈꯨꯠꯂꯥꯏ ꯄꯥꯏꯕꯁꯤꯡꯅ ꯐꯥꯔꯨꯕ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯣꯟꯁꯥ ꯈꯨꯜꯗꯒꯤ ꯅꯨꯄꯤ ꯑꯃꯁꯨꯡ ꯑꯉꯥꯡ 11 ꯑꯗꯨꯒꯤ ꯃꯅꯨꯡꯗ ꯑꯍꯨꯝ ꯍꯛꯆꯥꯡꯒꯤ ꯐꯤꯕꯝ ꯁꯣꯛꯆꯤꯜꯂꯛꯄꯗꯒꯤ ꯉꯁꯤ ꯖꯦꯅꯤꯝꯁ ꯍꯣꯁꯄꯤꯇꯥꯜꯗ ꯄꯨꯈꯠꯇꯨꯅ ꯂꯥꯌꯦꯡꯕ ꯍꯧꯈ꯭ꯔꯦ꯫ ꯃꯄꯨꯔꯣꯏꯕ ꯍꯥꯠꯄꯤꯈ꯭ꯔꯕ, ꯏꯃꯨꯡ ꯃꯅꯨꯡꯒꯤ ꯃꯤꯑꯣꯏꯁꯤꯡ ꯍꯜꯂꯛꯈꯤꯗ꯭ꯔꯕ ꯑꯃꯁꯨꯡ ꯀꯨꯀꯤꯁꯤꯡꯒꯤ ꯇꯝꯊꯤꯔꯕ ꯃꯤꯑꯣꯠ ꯃꯤꯅꯩ ꯀꯌꯥ ꯑꯗꯨꯅ ꯃꯔꯝ ꯑꯣꯏꯔꯒ ꯆꯥꯕ ꯊꯛꯄ ꯈꯪꯗꯅ ꯃꯈꯣꯏ ꯔꯤꯂꯤꯐ ꯀꯦꯝꯞꯇ ꯂꯩꯔꯛꯈꯤꯕꯅꯤ ꯍꯥꯏꯔꯤ꯫ ꯆꯨꯔꯥꯆꯥꯟꯄꯨꯔꯒꯤ ꯈꯣꯝꯅꯣꯝ 5 ꯚꯤꯂꯦꯖꯇꯒꯤ ꯅꯨꯄꯤ ꯑꯅꯤ ꯃꯣꯔꯐꯤꯟ ꯀꯦꯖꯤ 2ꯒ ꯀꯣꯟꯅꯅ ꯐꯥꯒꯠꯈ꯭ꯔꯦ꯫ ꯆꯨꯔꯥꯆꯥꯟꯄꯨꯔ ꯗꯤꯁꯇ꯭ꯔꯤꯛꯀꯤ ꯇꯤ ꯈꯣꯝꯅꯣꯝ 5 ꯚꯤꯂꯦꯖꯇ ꯃꯅꯤꯄꯨꯔ ꯄꯨꯂꯤꯁꯅ ꯆꯠꯊꯈꯤꯕ ꯑꯦꯟꯇꯤ ꯅꯥꯔꯀꯣꯇꯤꯛ ꯑꯣꯄꯔꯦꯁꯟ ꯑꯃꯗ ꯅꯨꯄꯤ ꯑꯅꯤꯗꯒꯤ ꯃꯣꯔꯐꯤꯟ ꯑꯣꯏꯔꯝꯒꯅꯤ ꯍꯥꯏꯅ ꯆꯤꯡꯅꯕ ꯀꯦꯖꯤ 2ꯔꯣꯝ ꯐꯥꯒꯠꯄ ꯉꯝꯈ꯭ꯔꯦ ꯍꯥꯏꯔꯤ꯫ ꯄꯨꯂꯤꯁꯀꯤ ꯄꯥꯎ ꯑꯁꯤꯅ ꯍꯥꯏ, ꯆꯨꯔꯥꯆꯥꯟꯄꯨꯔ ꯄꯨꯂꯤꯁ ꯁ꯭ꯇꯦꯁꯟꯒꯤ ꯄꯔꯁꯅꯦꯜꯁꯤꯡꯅ ꯏꯟꯇꯦꯂꯤꯖꯦꯟꯁꯅ ꯄꯤꯔꯛꯄ ꯔꯤꯄꯣꯔꯠ ꯑꯃꯒꯤ ꯃꯇꯨꯡ ꯏꯟꯅ ꯇꯤ ꯈꯣꯝꯅꯣꯝ 5 ꯚꯤꯂꯦꯖꯀꯤ ꯇꯣꯉꯥꯟ ꯇꯣꯉꯥꯟꯕ ꯃꯐꯝꯁꯤꯡꯗ ꯆꯠꯊꯈꯤꯕ ꯁꯔꯆ ꯑꯣꯄꯔꯦꯁꯟ ꯑꯗꯨꯗ ꯈꯨꯜ ꯑꯁꯤꯃꯛꯇꯗ ꯂꯩꯕ ꯅꯨꯄꯤ ꯑꯅꯤ, ꯍꯣꯅꯩꯂꯤꯡ 32 ꯑꯃꯁꯨꯡ ꯆꯤꯟꯅꯩꯕ 25 ꯑꯁꯤ ꯐꯥꯕ ꯉꯝꯈꯤꯕꯒ ꯂꯣꯏꯅꯅ ꯅꯥꯔꯀꯣꯇꯤꯛ ꯗ꯭ꯔꯒ ꯑꯣꯏꯅ ꯁꯤꯖꯤꯟꯅꯔꯤꯕ ꯍꯦꯔꯣꯏꯟꯒꯤ ꯃꯍꯨꯠ ꯁꯤꯟꯕ ꯌꯥꯕ ꯃꯣꯔꯐꯤꯟ ꯀꯦꯖꯤ 2ꯔꯣꯝ ꯐꯥꯒꯠꯄ ꯉꯝꯈꯤ ꯍꯥꯏꯔꯤ꯫ ꯄꯨꯂꯤꯁꯀꯤ ꯁꯣꯔꯁ ꯃꯇꯨꯡ ꯏꯟꯅ ꯍꯥꯏ, ꯇꯤ ꯈꯣꯝꯅꯣꯝ 5 ꯚꯤꯂꯦꯖꯇ ꯆꯠꯊꯈꯤꯕ ꯑꯦꯟꯇꯤ ꯅꯥꯔꯀꯣꯇꯤꯛ ꯗ꯭ꯔꯒ ꯑꯣꯄꯔꯦꯁꯟ ꯑꯗꯨ ꯗꯤꯁꯇ꯭ꯔꯤꯛ ꯑꯁꯤꯒꯤ ꯄꯨꯂꯤꯁꯅ ꯆꯪꯁꯤꯜꯂꯤꯕ ꯗ꯭ꯔꯒ ꯇ꯭ꯔꯥꯐꯤꯀꯤꯡ ꯅꯦꯠꯋꯥꯔꯛꯁꯤꯡ ꯊꯨꯒꯥꯏꯅꯕ ꯑꯃꯁꯨꯡ ꯑꯥꯏꯟ ꯀꯥꯏꯅ ꯅꯥꯔꯀꯣꯇꯤꯛ ꯗ꯭ꯔꯒꯁꯤꯡ ꯂꯂꯣꯜꯂꯤꯕꯁꯤꯡ ꯊꯤꯡꯅꯕ ꯆꯠꯊꯈꯤꯕ ꯑꯣꯄꯔꯦꯁꯟꯁꯤꯡꯒꯤ ꯃꯅꯨꯡ ꯆꯟꯕꯅꯤ ꯍꯥꯏꯔꯤ꯫ ꯑꯣꯐꯤꯁꯤꯌꯦꯜ ꯁꯣꯔꯁ ꯑꯁꯤꯅ ꯃꯈꯥ ꯇꯥꯔꯗꯨꯅ ꯃꯣꯔꯐꯤꯟ ꯍꯥꯏꯔꯤꯕ ꯗ꯭ꯔꯒ ꯃꯈꯜ ꯑꯁꯤ ꯄꯦꯟ ꯃꯦꯅꯦꯖꯃꯦꯟꯠ ꯑꯃꯁꯨꯡ ꯄꯥꯂꯤꯑꯦꯇꯤꯚ ꯀꯦꯌꯔꯁꯤꯡꯗ ꯍꯤꯗꯥꯛ ꯂꯥꯡꯊꯛꯀ ꯃꯔꯤ ꯂꯩꯅꯅ ꯁꯤꯖꯤꯟꯅꯕꯒꯤ ꯑꯌꯥꯕ ꯂꯣꯅ ꯄꯤꯔꯕꯁꯨ, ꯑꯥꯏꯟ ꯀꯥꯏꯅ ꯂꯂꯣꯟ ꯑꯁꯤ Narcotic Drugs and Psychotropic Substance, NDPSFꯀꯤ ꯃꯇꯨꯡ ꯏꯟꯅ ꯂꯣꯅ ꯌꯥꯗꯦ ꯍꯥꯏꯔꯤ꯫ ꯁꯤꯚꯤꯜ ꯁꯣꯁꯥꯏꯇꯤ ꯑꯣꯔꯒꯅꯥꯏꯖꯦꯁꯟ 14ꯒꯤ ꯂꯨꯆꯤꯡꯕꯁꯤꯡ ꯑꯃꯗꯤ ꯖꯣꯏꯟꯠ ꯇ꯭ꯔꯥꯏꯕ ꯀꯥꯎꯟꯁꯤꯜꯒꯤ ꯃꯍꯨꯠꯁꯤꯡꯒ CMꯒ ꯎꯅꯈ꯭ꯔꯦ꯫ ꯉꯔꯥꯡ ꯃꯅꯤꯄꯨꯔꯒꯤ ꯇꯣꯉꯥꯟ ꯇꯣꯉꯥꯟꯕ ꯁꯤꯚꯤꯜ ꯁꯣꯁꯥꯏꯇꯤ 14ꯒꯤ ꯑꯄꯨꯟꯕ ꯃꯤꯍꯨꯠꯁꯤꯡꯒ ꯃꯟꯇ꯭ꯔꯤꯄꯨꯈ꯭ꯔꯤꯗ ꯂꯩꯕ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯎꯅꯗꯨꯅ ꯇꯣꯉꯥꯟ ꯇꯣꯉꯥꯟꯕ ꯍꯤꯔꯝ ꯀꯌꯥꯒꯤ ꯃꯇꯥꯡꯗ ꯋꯥꯔꯤ ꯁꯥꯟꯅꯈ꯭ꯔꯦ ꯍꯥꯏꯔꯤ꯫ ꯎꯅꯕ ꯑꯗꯨꯗ ꯂꯨꯞ 14ꯒꯤ ꯃꯥꯏꯀꯩꯗꯒꯤ NRC update ꯇꯧꯅꯕ ꯑꯃꯁꯨꯡ ꯗꯦꯃꯣꯒ꯭ꯔꯥꯐꯤꯛ ꯆꯦꯟꯖꯀꯤ ꯍꯥꯏ ꯂꯦꯚꯦꯜ ꯀꯃꯤꯇꯤꯗ ꯅꯣꯃꯤꯅꯤ ꯑꯃ ꯌꯥꯎꯍꯟꯅꯕ ꯋꯥꯐꯝ ꯇꯛꯁꯤꯟꯈꯤ꯫ ꯂꯣꯏꯅꯅ ꯇꯣꯉꯥꯟ ꯇꯣꯉꯥꯟꯕ ꯗꯤꯃꯥꯟ ꯀꯌꯥ ꯌꯥꯎꯕ ꯃꯦꯃꯣꯔꯦꯟꯗꯝ ꯑꯃꯁꯨ ꯆꯤꯐ ꯃꯤꯅꯤꯁꯇꯔꯗ ꯄꯤꯁꯤꯟꯈꯤ ꯍꯥꯏꯔꯤ꯫ ꯎꯅꯕ ꯑꯗꯨꯗ ꯆꯤꯐ ꯃꯤꯅꯤꯁꯇꯔꯅ ꯂꯨꯞ 14ꯒꯤ ꯃꯐꯝꯗ ꯍꯥꯏꯔꯤꯕꯗꯤ ꯃꯅꯤꯄꯨꯔ ꯃꯤꯌꯥꯝꯒꯤ ꯍꯛ ꯑꯃꯁꯨꯡ ꯑꯅꯤꯡꯕ ꯑꯄꯥꯝꯕ ꯐꯪꯍꯟꯅꯕ ꯁꯔꯀꯥꯔꯅ ꯀꯟꯅ ꯍꯣꯠꯅꯔꯤ꯫ ꯂꯨꯞ 14ꯅ ꯊꯝꯂꯛꯂꯤꯕ ꯋꯥꯐꯝꯁꯤꯡ ꯑꯁꯤꯁꯨ ꯊꯕꯛ ꯑꯣꯏꯅ ꯄꯥꯡꯊꯣꯛꯅꯕ ꯂꯩꯉꯥꯛꯅ ꯈꯟꯅꯒꯅꯤ ꯍꯥꯏꯕ ꯋꯥꯐꯝꯁꯨ ꯐꯣꯡꯗꯣꯛꯈꯤ ꯍꯥꯏꯔꯤ꯫ ꯑꯃꯔꯣꯝꯗ, ꯖꯣꯏꯟꯠ ꯇ꯭ꯔꯥꯏꯕ ꯀꯥꯎꯟꯁꯤꯜꯒꯤ ꯀꯟꯚꯦꯅꯔ ꯃꯦꯔꯥꯖꯥꯎ MLA ꯗꯤꯡꯒꯥꯡꯂꯨꯡ ꯒꯥꯡꯃꯩ, ꯍꯥꯟꯅꯒꯤ MP money ꯆꯔꯥꯅꯥꯃꯩ ꯑꯃꯁꯨꯡ ꯍꯥꯟꯅꯒꯤ MLA W ꯅ꯭ꯌꯨꯃꯥꯏ ꯌꯥꯎꯅ ꯃꯤꯍꯨꯠ ꯀꯥꯡꯕꯨ ꯑꯃꯅ ꯉꯔꯥꯡ ꯆꯤꯐ ꯃꯤꯅꯤꯁꯇꯔꯒ ꯎꯅꯗꯨꯅ ꯄꯣꯏꯟꯠ ꯇꯔꯨꯛ ꯌꯥꯎꯕ ꯃꯦꯃꯣꯔꯦꯟꯗꯝ ꯑꯃ ꯄꯤꯁꯤꯟꯈꯤ ꯍꯥꯏꯔꯤ꯫ ꯎꯅꯕ ꯑꯗꯨꯗ CMꯒꯤ ꯃꯥꯏꯀꯩꯗꯒꯤ ꯃꯅꯤꯄꯨꯔꯗ ꯁꯥꯟꯇꯤ, ꯊꯥꯖꯕ ꯑꯃꯁꯨꯡ ꯄꯨꯟꯅ ꯆꯥꯎꯈꯠꯃꯤꯟꯅꯅꯕꯒꯤꯗꯃꯛ ꯒꯚꯔꯟꯃꯦꯟꯠꯅ ꯑꯆꯦꯠꯄ ꯐꯤꯔꯦꯞ ꯑꯃꯒ ꯂꯣꯏꯅꯅ ꯃꯈꯥ ꯇꯥꯅ ꯍꯣꯠꯅꯈꯤꯒꯅꯤ ꯍꯥꯏꯕꯒꯤ ꯊꯥꯖꯕ ꯄꯤꯈꯤ ꯍꯥꯏꯔꯤ꯫ ꯀꯨꯀꯤ ꯑꯍꯨꯝ ꯆꯨꯔꯥꯆꯥꯟꯄꯨꯔ ꯍꯣꯁꯄꯤꯇꯥꯜꯗ ꯂꯥꯌꯦꯡꯕ ꯌꯥꯔꯣꯏ ꯍꯥꯏꯗꯨꯅ ꯖꯣꯃꯤꯁꯤꯡꯅ ꯏꯔꯥꯡ ꯍꯧꯔꯛꯇꯨꯅ ꯆꯨꯔꯥꯆꯥꯟꯄꯨꯔ ꯍꯣꯁꯄꯤꯇꯥꯜꯒꯤ ꯁꯔꯨꯛ ꯈꯔ ꯃꯩ ꯊꯥꯕꯒ ꯂꯣꯏꯅꯅ ꯑꯃꯥꯡ ꯑꯇꯥ ꯊꯣꯛꯍꯟꯈ꯭ꯔꯦ꯫ ꯍꯧꯈꯤꯕ ꯅꯤꯡꯊꯧꯀꯥꯕ ꯅꯨꯃꯤꯠꯇ ꯀꯥꯡꯄꯣꯛꯄꯤ ꯗꯤꯁꯇ꯭ꯔꯤꯛꯀꯤ ꯂꯩꯂꯣꯟ ꯚꯥꯏꯐꯩ ꯑꯃꯁꯨꯡ ꯀꯣꯟꯁꯥ ꯈꯨꯜꯒꯤ ꯃꯔꯛꯇ ꯀꯨꯀꯤ ꯑꯃꯁꯨꯡ ꯅꯥꯒꯥ ꯒ꯭ꯔꯨꯞꯁꯤꯡꯒ ꯅꯣꯡꯃꯩ ꯀꯥꯞꯅꯕ ꯊꯧꯗꯣꯛꯇ ꯁꯣꯛꯂꯕ ꯀꯨꯀꯤ ꯅꯍꯥ ꯑꯍꯨꯝ ꯅꯍꯥꯜ ꯔꯤꯝꯁ ꯍꯣꯁꯄꯤꯇꯥꯜꯗ ꯄꯨꯔꯛꯇꯨꯅ ꯂꯥꯌꯦꯡꯗꯨꯅ ꯂꯩꯔꯛꯈꯤꯕ ꯑꯗꯨ ꯅꯍꯥꯜ ꯑꯍꯤꯡ ꯅꯣꯡꯌꯥꯏ ꯃꯇꯨꯡ ꯄꯨꯡ 12ꯒ ꯃꯤꯅꯤꯠ 10ꯔꯣꯝ ꯇꯥꯔꯛꯄ ꯃꯇꯝꯗ ꯑꯀꯟꯕ ꯁꯦꯀ꯭ꯌꯨꯔꯤꯇꯤꯒꯤ ꯉꯥꯛ ꯁꯦꯟꯕꯒ ꯂꯣꯏꯅꯅ ꯔꯤꯝꯁ ꯍꯣꯁꯄꯤꯇꯥꯜꯗꯒꯤ ꯄꯨꯊꯣꯛꯈ꯭ꯔꯕ ꯃꯇꯨꯡ ꯆꯨꯔꯥꯆꯥꯟꯄꯨꯔ ꯍꯣꯁꯄꯤꯇꯥꯜꯗ ꯃꯈꯥ ꯇꯥꯅ ꯂꯥꯌꯦꯡ ꯆꯠꯊꯈꯤꯕ ꯑꯗꯨ ꯃꯐꯝ ꯑꯗꯨꯗ ꯂꯥꯌꯦꯡꯕ ꯌꯥꯔꯣꯏ ꯍꯥꯏꯅ ꯆꯨꯔꯥꯆꯥꯟꯄꯨꯔ ꯇꯥꯎꯟꯗ ꯂꯩꯔꯤꯕ ꯖꯣꯃꯤ ꯀꯥꯡꯂꯨꯞꯅ ꯑꯀꯟꯕ ꯏꯔꯥꯡ ꯍꯧꯔꯛꯈ꯭ꯔꯦ ꯍꯥꯏꯔꯤ꯫ ꯁꯣꯛꯂꯕ ꯀꯨꯀꯤ ꯅꯍꯥ ꯑꯍꯨꯝ ꯑꯁꯤ ꯆꯨꯔꯥꯆꯥꯟꯄꯨꯔ ꯍꯣꯁꯄꯤꯇꯥꯜꯗ ꯂꯥꯌꯦꯡꯂꯤꯕ ꯑꯁꯤ ꯌꯥꯔꯣꯏ, ꯀꯥꯡꯄꯣꯛꯄꯤꯗ ꯄꯨꯈ꯭ꯔꯣ ꯍꯥꯏꯅ ꯆꯨꯔꯥꯆꯥꯟꯄꯨꯔ ꯇꯥꯎꯟꯗ ꯃꯄꯨꯡ ꯑꯣꯏꯅ ꯈꯨꯟꯗꯥꯔꯤꯕ ꯖꯣꯃꯤꯁꯤꯡꯅ ꯑꯀꯟꯕ ꯏꯔꯥꯡ ꯍꯧꯔꯛꯇꯨꯅ ꯗꯤꯁꯇ꯭ꯔꯤꯛ ꯍꯣꯁꯄꯤꯇꯥꯜꯒꯤ ꯄꯣꯠ-ꯆꯩꯁꯤꯡ ꯊꯨꯒꯥꯏꯗꯨꯅ ꯉꯔꯥꯡ ꯅꯨꯃꯤꯗꯥꯡ ꯑꯃꯥꯡ ꯑꯇꯥ ꯊꯣꯛꯍꯟꯕꯗ ꯅꯠꯇꯅ ꯍꯣꯁꯄꯤꯇꯥꯜ ꯑꯁꯤꯒꯤ ꯏꯃꯔꯖꯦꯟꯁꯤ ꯋꯥꯔꯗꯀꯤ ꯁꯔꯨꯛ ꯈꯔꯁꯨ ꯃꯩ ꯊꯥꯔꯝꯂꯦ ꯍꯥꯏꯔꯤ꯫ ꯊꯧꯗꯣꯛ ꯑꯁꯤꯒ ꯃꯔꯤ ꯂꯩꯅꯅ ꯆꯨꯔꯥꯆꯥꯟꯄꯨꯔ ꯗꯣꯛꯇꯔꯁ ꯑꯦꯁꯣꯁꯤꯌꯦꯁꯟꯅ ꯆꯨꯔꯥꯆꯥꯟꯄꯨꯔ ꯗꯤꯁꯇ꯭ꯔꯤꯛ ꯍꯣꯁꯄꯤꯇꯥꯜꯃꯛꯇꯗ ꯉꯔꯥꯡ ꯅꯨꯃꯤꯗꯥꯡ ꯌꯩꯈꯥꯏ ꯊꯨꯒꯥꯏꯕ ꯊꯣꯛꯈꯤꯕ ꯊꯧꯗꯣꯛꯁꯤꯡ ꯑꯗꯨꯕꯨ ꯑꯀꯟꯕ ꯃꯑꯣꯡꯗ ꯀꯟꯗꯦꯝ ꯇꯧꯕꯒ ꯂꯣꯏꯅꯅ ꯗꯣꯛꯇꯔꯁꯤꯡ ꯑꯁꯤ ꯍꯦꯜꯊ ꯀꯦꯌꯔ ꯄ꯭ꯔꯣꯐꯦꯁꯅꯦꯜ ꯑꯣꯏꯅ ꯂꯩꯕ ꯃꯔꯝꯅ ꯑꯅꯥꯕ ꯈꯨꯗꯤꯡꯃꯛ ꯃꯤꯆꯪ ꯃꯤꯈꯥꯏ ꯅꯥꯏꯗꯅ ꯑꯃꯗꯤ ꯕꯦꯛꯒ꯭ꯔꯥꯎꯟꯁꯤꯡ ꯌꯦꯡꯗꯅ ꯑꯅꯥ ꯂꯥꯌꯦꯡꯕꯒꯤ ꯊꯧꯗꯥꯡ ꯂꯧꯗꯨꯅ ꯂꯥꯛꯂꯤ ꯍꯥꯏꯅ ꯐꯣꯡꯗꯣꯛꯈ꯭ꯔꯦ꯫ ꯆꯨꯔꯥꯆꯥꯟꯄꯨꯔ ꯗꯣꯛꯇꯔꯁ ꯑꯦꯁꯣꯁꯤꯌꯦꯁꯟꯒꯤ ꯆꯦꯔꯣꯜ ꯑꯁꯤꯅ ꯍꯥꯏ, ꯆꯨꯔꯥꯆꯥꯟꯄꯨꯔ ꯗꯤꯁꯇ꯭ꯔꯤꯛ ꯍꯣꯁꯄꯤꯇꯥꯜ ꯑꯁꯤ ꯒꯚꯔꯟꯃꯦꯟꯠ ꯍꯣꯁꯄꯤꯇꯥꯜ ꯑꯃꯅꯤ꯫ ꯍꯣꯁꯄꯤꯇꯥꯜ ꯑꯁꯤꯗ ꯌꯨꯝꯂꯣꯟꯅꯔꯤꯕ ꯗꯤꯁꯇ꯭ꯔꯤꯛꯁꯤꯡꯗꯒꯤ ꯂꯥꯛꯄ ꯄꯦꯁꯦꯟꯠꯁꯤꯡ ꯑꯃꯗꯤ ꯔꯤꯐꯔꯦꯜ ꯍꯣꯁꯄꯤꯇꯥꯜ ꯑꯃ ꯑꯣꯏꯅ ꯑꯅꯥꯕꯁꯤꯡ ꯃꯤꯆꯪ ꯃꯤꯈꯥꯏ ꯅꯥꯏꯗꯅ ꯂꯥꯌꯦꯡꯕꯒꯤ ꯊꯕꯛ ꯆꯠꯊꯗꯨꯅ ꯂꯥꯛꯂꯤ꯫ ꯃꯔꯝ ꯑꯁꯤꯅ ꯃꯤꯌꯥꯝꯅ ꯄꯨꯛꯅꯤꯡ ꯐꯥꯊꯕꯤꯗꯨꯅ ꯍꯣꯁꯄꯤꯇꯥꯜ ꯑꯁꯤꯒꯤ ꯁꯦꯟꯁꯤꯇꯤꯚ ꯉꯥꯛꯅꯕ ꯑꯃꯗꯤ ꯃꯐꯝ ꯑꯁꯤꯗ ꯏꯪ ꯇꯞꯄ ꯏꯟꯚꯥꯏꯔꯟꯃꯦꯟꯠ ꯑꯃ ꯊꯝꯁꯤ ꯍꯥꯏꯅꯁꯨ ꯑꯄꯤꯜ ꯇꯧꯔꯛꯂꯤ꯫ ꯁꯔꯆ ꯑꯣꯄꯔꯦꯁꯟꯗ ꯂꯥꯂꯛꯂꯨꯞ ꯑꯅꯤꯒꯤ ꯀꯦꯗꯔ ꯑꯅꯤ ꯐꯥꯔꯦ꯫ ꯃꯅꯤꯄꯨꯔ ꯄꯨꯂꯤꯁ ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯏꯝꯐꯥꯜ ꯏꯁꯀꯤ ꯇꯣꯉꯥꯟ ꯇꯣꯉꯥꯟꯕ ꯃꯐꯝꯗ ꯆꯠꯊꯈꯤꯕ ꯀꯥꯎꯟꯇꯔ ꯏꯟꯁꯔꯖꯦꯟꯁꯤ ꯑꯣꯄꯔꯦꯁꯟꯁꯤꯡꯗ ꯂꯥꯂꯣꯡꯂꯨꯞ ꯑꯅꯤꯒꯤ ꯀꯦꯗꯔ ꯑꯅꯤ ꯐꯥꯕ ꯉꯝꯂꯦ ꯍꯥꯏꯔꯤ꯫ ꯄꯨꯂꯤꯁꯀꯤ ꯄꯥꯎ ꯃꯇꯨꯡ ꯏꯟꯅ, ꯉꯔꯥꯡ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠ ꯄꯨꯂꯤꯁꯀꯤ ꯃꯅꯨꯡ ꯆꯟꯕ ꯀꯣꯡꯕ ꯂꯥꯏꯁ꯭ꯔꯝ ꯂꯩꯀꯥꯏꯗ ꯆꯠꯊꯈꯤꯕ ꯁꯔꯆ ꯑꯣꯄꯔꯦꯁꯟ ꯑꯃꯗ ꯑꯥꯏꯟꯅ ꯊꯤꯡꯈ꯭ꯔꯕ ꯂꯥꯂꯣꯡꯂꯨꯞ KCP(MFL)ꯒꯤ ꯑꯦꯛꯇꯤꯚ ꯀꯦꯗꯔꯅꯤ ꯍꯥꯏꯕ ꯍꯩꯀ꯭ꯔꯨꯖꯝ ꯍꯤꯠꯂꯔ ꯃꯩꯇꯩ ꯑꯦꯂꯥꯏꯁ ꯔꯤꯁꯤ, 18, ꯅꯤꯡꯊꯧꯈꯣꯡ ꯃꯈꯥ ꯂꯩꯀꯥꯏ, ꯋꯥꯔꯗ ꯅꯝꯕꯔ 6, ꯕꯤꯁꯅꯨꯄꯨꯔ ꯗꯤꯁꯇ꯭ꯔꯤꯛ ꯍꯥꯏꯔꯤꯕ ꯃꯤꯑꯣꯏ ꯑꯁꯤ ꯐꯥꯕ ꯉꯝꯈ꯭ꯔꯦ ꯍꯥꯏꯔꯤ꯫ ꯑꯃꯔꯣꯝꯗ, ꯁꯦꯀ꯭ꯌꯨꯔꯤꯇꯤ ꯐꯣꯔꯁꯁꯤꯡꯅ ꯗꯤꯁꯇ꯭ꯔꯤꯛ ꯑꯁꯤꯃꯛꯀꯤ ꯀꯣꯡꯄꯥꯜ ꯏꯔꯥꯟꯐꯝ ꯊꯣꯡꯈꯣꯡꯗ ꯆꯠꯊꯈꯤꯕ ꯁꯔꯆ ꯑꯣꯄꯔꯦꯁꯟ ꯑꯃꯗ ꯑꯥꯏꯟꯅ ꯊꯤꯡꯈ꯭ꯔꯕ ꯂꯥꯂꯣꯡꯂꯨꯞ ꯁꯣꯔꯦꯄꯥꯒꯤ ꯑꯦꯛꯇꯤꯚ ꯀꯦꯗꯔꯅꯤ ꯍꯥꯏꯕ ꯂꯧꯀ꯭ꯔꯥꯛꯄꯝ ꯏꯕꯨꯡꯉꯣ ꯃꯩꯇꯩ ꯑꯦꯂꯥꯏꯁ ꯖꯣꯟ, 42, ꯏꯔꯣꯝ ꯃꯩꯖꯥꯎ ꯃꯃꯥꯡ ꯂꯩꯀꯥꯏ, ꯏꯝꯐꯥꯜ ꯋꯦꯁ ꯗꯤꯁꯇ꯭ꯔꯤꯛ ꯑꯁꯤꯁꯨ ꯐꯥꯕ ꯉꯝꯂꯦ ꯍꯥꯏꯔꯤ꯫ ꯁꯦꯀ꯭ꯌꯨꯔꯤꯇꯤ ꯐꯣꯔꯁꯁꯤꯡꯅ ꯂꯥꯂꯣꯡꯂꯨꯞ ꯑꯅꯤꯒꯤ ꯀꯦꯗꯔ ꯑꯅꯤ ꯑꯁꯤ ꯄꯣꯔꯣꯝꯄꯥꯠ ꯄꯨꯂꯤꯁ ꯁ꯭ꯇꯦꯁꯟꯅ ꯂꯣꯒꯤ ꯑꯣꯏꯕ ꯊꯕꯛꯁꯤꯡ ꯂꯧꯈꯠꯅꯕ ꯈꯨꯠꯁꯤꯟꯅꯈ꯭ꯔꯦ ꯍꯥꯏꯔꯤ꯫ US ꯑꯃꯁꯨꯡ ꯏꯔꯥꯟ ꯌꯥꯅꯆꯦ ꯈꯨꯌꯦꯛ ꯄꯤꯅꯈ꯭ꯔꯦ꯫ ꯂꯥꯟ ꯂꯣꯏꯁꯤꯟꯅꯕ ꯌꯨꯅꯥꯏꯇꯦꯗ ꯁ꯭ꯇꯦꯠ ꯑꯃꯁꯨꯡ ꯏꯔꯥꯟꯅ ꯌꯥꯅꯆꯦ ꯈꯨꯌꯦꯛ ꯄꯤꯅꯈ꯭ꯔꯦ꯫ ꯌꯥꯅꯆꯦ ꯑꯗꯨꯗ ꯁ꯭ꯇ꯭ꯔꯦꯠ ꯑꯣꯐ ꯍꯣꯔꯃꯨꯖ ꯍꯥꯡꯗꯣꯛꯄ, ꯗꯣꯂꯔ ꯕꯤꯂꯤꯌꯟ 300 ꯊꯥꯗꯔꯒ ꯏꯔꯥꯟꯒꯤ ꯑꯃꯥꯡ ꯑꯇꯥ ꯊꯣꯛꯂꯕ ꯃꯐꯝꯁꯤꯡ ꯅꯧꯅ ꯁꯦꯝꯒꯠ ꯁꯥꯒꯠꯄ ꯑꯃꯁꯨꯡ USꯅ ꯏꯔꯥꯟꯒꯤ ꯃꯊꯛꯇ ꯊꯝꯂꯤꯕ ꯃꯈꯜ ꯈꯨꯗꯤꯡꯃꯛꯀꯤ ꯑꯊꯤꯡꯕꯁꯤꯡ ꯂꯧꯊꯣꯛꯄꯒꯤ ꯋꯥꯐꯝ ꯌꯥꯎꯔꯤ꯫ ꯑꯗꯨꯝ ꯑꯣꯏꯅꯃꯛ, ꯏꯔꯥꯟꯒꯤ ꯅ꯭ꯌꯨꯀ꯭ꯂꯤꯌꯔ ꯄ꯭ꯔꯣꯒ꯭ꯔꯥꯝꯒꯤ ꯃꯇꯥꯡꯗꯗꯤ ꯃꯈꯥ ꯇꯥꯅ ꯋꯥꯔꯤ ꯁꯥꯅꯈꯤꯒꯗꯧꯔꯤ꯫ ꯐ꯭ꯔꯥꯟꯁꯇ G7ꯒꯤ ꯃꯤꯐꯝ ꯄꯥꯡꯊꯣꯛꯂꯤꯉꯩꯗ ꯌꯥꯅꯆꯦ ꯑꯗꯨꯗ ꯈꯨꯌꯦꯛ ꯄꯤꯈꯤꯕ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯍꯥꯏ, ꯌꯥꯅꯈꯤꯕ ꯋꯥꯐꯝꯁꯤꯡ ꯉꯥꯛꯅ ꯆꯠꯇ꯭ꯔꯕꯗꯤ ꯏꯔꯥꯟꯒꯤ ꯃꯊꯛꯇ ꯍꯦꯟꯅ ꯀꯟꯕ ꯃꯤꯠꯌꯦꯡ ꯆꯪꯒꯅꯤ꯫ ꯏꯔꯥꯟꯒꯤ ꯄ꯭ꯔꯁꯤꯗꯦꯟꯠ ꯃꯁꯨꯗ ꯄꯦꯖꯦꯁꯀꯤꯌꯥꯟꯅꯁꯨ ꯌꯦꯛꯅꯕꯅ ꯃꯔꯝ ꯆꯥꯕ ꯊꯕꯛ ꯂꯧꯈꯠꯂꯛꯇ꯭ꯔꯕꯗꯤ ꯂꯩꯖꯕ ꯄꯥꯡꯒꯜ ꯁꯤꯖꯤꯟꯅꯗꯨꯅ ꯋꯥꯈꯜ ꯇꯥꯍꯟꯅꯕ ꯍꯣꯠꯅꯒꯅꯤ ꯍꯥꯏꯅ ꯐꯣꯡꯗꯣꯛꯈꯤ꯫ ꯉꯝꯈꯩ ꯉꯥꯛꯄꯗ ꯊꯋꯥꯏ ꯀꯠꯈ꯭ꯔꯕꯁꯤꯡ ꯏꯀꯥꯏ ꯈꯨꯝꯅꯈ꯭ꯔꯦ꯫ ꯑꯦꯒ꯭ꯔꯤꯃꯦꯟꯠ ꯄꯤꯁ ꯇꯣꯛꯀꯤ ꯈꯨꯠꯊꯥꯡꯗ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯍꯣꯠꯅꯔꯤ: ꯄ꯭ꯔꯇꯥꯞ꯫ ꯀꯨꯝꯖꯥ 2001ꯒꯤ ꯖꯨꯟ 18ꯗ ꯊꯣꯛꯈꯤꯕ ꯉꯝꯈꯩ ꯀꯟꯕꯒꯤ ꯈꯣꯡꯖꯪꯗ ꯂꯩꯈꯤꯗ꯭ꯔꯕ ꯑꯊꯧꯕ ꯑꯊꯧꯕꯤ 18ꯒꯤ ꯃꯐꯝꯗ ꯉꯁꯤ The Great June Uprising Unity Day Observation Committeeꯅ ꯁꯤꯟꯗꯨꯅ ꯑꯊꯧꯕꯁꯤꯡꯒꯤ ꯌꯥꯇꯥꯐꯝ ꯑꯣꯏꯔꯤꯕ ꯈꯦꯀ꯭ꯔꯨꯄꯥꯠꯇ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈ꯭ꯔꯦ꯫ ꯉꯝꯈꯩ ꯉꯥꯛꯄꯒꯤ ꯏꯍꯧꯗ ꯂꯩꯈꯤꯗ꯭ꯔꯕꯁꯤꯡ ꯑꯗꯨꯒꯤ ꯏꯃꯨꯡ ꯃꯅꯨꯡꯒꯤ ꯃꯤꯑꯣꯏꯁꯤꯡꯅ ꯑꯌꯨꯛ ꯑꯉꯟꯕꯗ ꯈꯦꯀ꯭ꯔꯨꯄꯥꯠꯇ ꯊꯨꯡꯂꯈꯤ꯫ ꯃꯈꯣꯏꯅ ꯍꯥꯟꯅꯗꯒꯤ ꯍꯧꯅ ꯁꯦꯝ ꯁꯥꯗꯨꯅ ꯄꯨꯔꯛꯄ ꯃꯈꯜ ꯃꯈꯜ ꯀꯌꯥꯒꯤ ꯂꯩꯁꯤꯡ ꯑꯊꯧꯕꯁꯤꯡ ꯑꯗꯨꯒꯤ ꯃꯐꯝꯗ ꯀꯠꯄꯒ ꯂꯣꯏꯅꯅ ꯇꯦꯡꯊꯥ ꯅꯥꯑꯣꯏꯅ ꯀꯞꯅꯈꯤ꯫ ꯃꯗꯨꯒꯤ ꯃꯇꯨꯡ ꯇꯥꯔꯛꯄꯗ ꯑꯣꯕꯖꯔꯕꯦꯁꯟ ꯀꯃꯤꯇꯤꯗ ꯌꯥꯎꯔꯤꯕ ꯌꯥꯎꯔꯤꯕꯤꯁꯤꯡꯁꯨ ꯂꯩ ꯀꯠꯄꯒꯤ ꯊꯧꯔꯝ ꯑꯗꯨꯗ ꯁꯔꯨꯛ ꯌꯥꯈꯤ꯫ ꯀꯥꯡꯂꯨꯞ ꯐꯨꯔꯨꯞ ꯀꯌꯥꯒꯤ ꯃꯤꯑꯣꯏꯁꯨ ꯃꯈꯣꯏ ꯃꯈꯣꯏꯒꯤ ꯑꯣꯏꯕ ꯅꯥꯠꯀꯤ ꯐꯤꯖꯣꯜꯁꯤꯡ ꯁꯦꯠ ꯆꯥꯗꯨꯅ ꯍꯩꯀꯠ ꯂꯩꯀꯠ ꯇꯝꯕꯒꯤ ꯊꯧꯔꯝ ꯑꯗꯨꯗ ꯁꯔꯨꯛ ꯌꯥꯈꯤ꯫ ꯉꯁꯤꯒꯤ ꯊꯧꯔꯝ ꯑꯗꯨꯗ MLA ꯑꯌꯥꯝꯕ ꯁꯔꯨꯛ ꯌꯥꯈꯤꯗꯦ꯫ ꯑꯗꯨꯝ ꯑꯣꯏꯅꯃꯛ, ꯔꯥꯖ꯭ꯌ ꯁꯚꯥꯒꯤ MP Maharaj Leishemba Sanajaoba, MLA ꯈꯣꯡꯕꯥꯟꯇꯥꯕꯝ ꯏꯕꯣꯝꯆꯥ, MLA ꯁꯥꯄꯝ ꯅꯤꯁꯤꯀꯥꯟ, ꯆꯤꯐ ꯃꯤꯅꯤꯁꯇꯔ ꯈꯦꯝꯆꯥꯟꯒꯤ ꯂꯣꯏꯅꯕꯤ ꯌꯨꯝꯅꯥꯝ ꯖꯣꯏꯕꯂꯥ, BJPꯒꯤ ꯚꯥꯏꯁ ꯄ꯭ꯔꯁꯤꯗꯦꯟꯠ CH ꯁꯤꯗꯥꯅꯟꯗꯅꯆꯤꯡꯕ ꯈꯔꯗꯤ ꯉꯁꯤꯒꯤ ꯊꯧꯔꯝ ꯑꯗꯨꯗ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯣꯕꯖꯔꯕꯦꯁꯟ ꯀꯃꯤꯇꯤꯒꯤ ꯀꯣ-ꯀꯟꯚꯦꯅꯔ ꯅꯍꯥꯛꯄꯝ ꯁꯥꯟꯇꯅ ꯍꯥꯏ, ꯀꯨꯝꯖꯥ 2001ꯒꯤ ꯖꯨꯟ 18ꯗ ꯊꯣꯛꯈꯤꯕ ꯊꯧꯗꯣꯛ ꯑꯗꯨ ꯃꯅꯤꯄꯨꯔꯒꯤ ꯄꯨꯋꯥꯔꯤꯗ ꯃꯨꯠꯅꯥꯏꯗꯅ ꯂꯩꯍꯧꯔꯒꯅꯤ꯫ ꯅꯨꯃꯤꯠ ꯑꯗꯨꯗ ꯑꯣꯔꯒꯅꯥꯏꯖꯦꯁꯟ ꯑꯃꯠꯇꯅ ꯍꯥꯏꯔꯨꯕ ꯇꯧꯗꯅ ꯁ꯭ꯇꯦꯠ ꯑꯁꯤꯒꯤ ꯃꯁꯤꯡ ꯌꯥꯝꯂꯕ ꯃꯤꯌꯥꯝ ꯊꯣꯔꯛꯇꯨꯅ ꯑꯄꯨꯟꯕꯒꯤ ꯁꯛꯇꯝ ꯑꯃꯁꯨꯡ ꯉꯝꯈꯩ ꯉꯥꯛꯅꯕꯒꯤ ꯈꯣꯡꯖꯪꯗ ꯁꯔꯨꯛ ꯌꯥꯈꯤ꯫ ꯏꯟꯗꯤꯌꯥ ꯒꯚꯔꯟꯃꯦꯟꯠꯅ ꯍꯧꯖꯤꯛꯁꯨ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯊꯧꯔꯥꯡ ꯀꯌꯥ ꯂꯧꯈꯠꯂꯤ ꯍꯥꯏꯅ ꯄꯜꯂꯗꯨꯅ ꯃꯍꯥꯛꯅ ꯍꯥꯏ, ꯇꯣꯉꯥꯟ ꯇꯣꯉꯥꯟꯕ ꯑꯦꯒ꯭ꯔꯤꯃꯦꯟꯠ, ꯄꯤꯁ ꯇꯣꯛꯀꯤ ꯈꯨꯠꯊꯥꯡꯗ ꯁ꯭ꯇꯦꯠ ꯑꯁꯤꯒꯤ ꯑꯄꯨꯟꯕꯒꯤ ꯁꯛꯇꯝ ꯀꯥꯏꯍꯟꯅꯕ ꯂꯦꯞꯄ ꯂꯩꯇꯅ ꯍꯣꯠꯅꯔꯤ꯫ ꯈꯨꯠꯂꯥꯏ ꯄꯥꯏꯕ ꯂꯨꯞ ꯈꯔꯒ ꯈꯨꯌꯦꯛ ꯄꯤꯅꯈꯤꯕ ꯁꯁꯄꯦꯟꯁꯟ ꯑꯣꯐ ꯑꯦꯒ꯭ꯔꯤꯃꯦꯟꯠꯀꯤ ꯃꯇꯥꯡꯗ ꯏꯟꯗꯤꯌꯥ ꯒꯚꯔꯟꯃꯦꯟꯠꯅ ꯃꯌꯦꯛ ꯁꯦꯡꯕ ꯋꯥꯐꯝ ꯑꯃꯠꯇ ꯐꯣꯡꯗꯣꯔꯛꯄ ꯂꯩꯇ꯭ꯔꯤ꯫ ꯃꯅꯤꯄꯨꯔꯒꯤ ꯃꯤꯌꯥꯝ ꯑꯃꯁꯨꯡ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯅ ꯁ꯭ꯇꯦꯠ ꯑꯁꯤꯒꯤ ꯑꯄꯨꯟꯕꯒꯤ ꯁꯛꯇꯝ ꯑꯃꯁꯨꯡ ꯉꯝꯈꯩ ꯉꯥꯛ ꯁꯦꯟꯅꯕ ꯊꯧꯔꯥꯡ ꯇꯧꯗꯨꯅ ꯂꯩꯔꯤ ꯍꯥꯏꯅꯁꯨ ꯃꯍꯥꯛꯅ ꯃꯈꯥ ꯇꯥꯈꯤ꯫ ꯊꯧꯔꯝ ꯑꯗꯨꯒꯤ ꯃꯔꯨꯑꯣꯏꯕ ꯋꯥꯔꯣꯜ ꯄꯤꯔꯗꯨꯅ ꯀꯟꯚꯦꯅꯔ ꯄ꯭ꯔꯇꯥꯞ ꯂꯩꯁꯥꯡꯊꯦꯝꯅ ꯍꯥꯏ, ꯀꯥꯡꯂꯨꯞ ꯐꯨꯔꯨꯞꯀꯤ ꯌꯨꯝꯐꯝ ꯑꯣꯏꯕ ꯑꯣꯔꯒꯅꯥꯏꯖꯦꯁꯟ ꯈꯔꯅ ꯏꯟꯗꯤꯌꯥ ꯒꯚꯔꯟꯃꯦꯟꯠꯀꯤ ꯃꯐꯝꯗ ꯍꯥꯏꯖꯗꯨꯅ ꯅꯨꯡꯁꯤ ꯆꯥꯟꯅꯅ ꯍꯤꯡꯃꯤꯟꯅꯔꯤꯕ ꯃꯅꯤꯄꯨꯔꯒꯤ ꯑꯄꯨꯟꯕꯒꯤ ꯁꯛꯇꯝ ꯑꯃꯗꯤ ꯉꯝꯈꯩ ꯊꯨꯒꯥꯏꯅꯕ ꯍꯣꯠꯅꯔꯤꯕ ꯑꯁꯤ ꯈꯨꯗꯛꯇ ꯇꯣꯛꯄꯅ ꯐꯨꯔꯨꯞ ꯀꯥꯡꯂꯨꯞꯁꯤꯡꯒꯤ ꯑꯆꯨꯝꯕ ꯂꯝꯕꯤ ꯑꯣꯏꯒꯅꯤ꯫ ꯃꯔꯝ ꯑꯗꯨꯅ ꯃꯅꯤꯄꯨꯔ ꯑꯄꯨꯟꯕꯒꯤ ꯁꯛꯇꯝ ꯑꯃꯗꯤ ꯉꯝꯈꯩ ꯊꯨꯒꯥꯏꯅꯕ ꯍꯣꯠꯅꯔꯤꯕ ꯈꯣꯡꯊꯥꯡ ꯄꯨꯝꯅꯃꯛ ꯍꯟꯗꯣꯛꯄꯤꯅꯕ ꯖꯨꯟ 18ꯅ ꯂꯥꯛꯄ ꯑꯁꯤꯗ The Great June Uprising Unity Day Observation Committeeꯒꯤ ꯃꯥꯏꯀꯩꯗꯒꯤ ꯆꯦꯛꯁꯤꯟ ꯋꯥꯔꯣꯜ ꯊꯝꯂꯤ ꯍꯥꯏꯈꯤ꯫ ꯃꯍꯥꯛꯅ ꯃꯈꯥ ꯇꯥꯅ ꯍꯥꯏ, ꯏꯪ 2001ꯒꯤ ꯖꯨꯟꯒꯤ ꯇꯥꯡ 14ꯗ ꯕꯦꯡꯀꯣꯛꯇ ꯇꯧꯅꯈꯤꯕ ꯚꯥꯔꯠ ꯁꯔꯀꯥꯔ ꯑꯃꯗꯤ NSCN-IMꯒ ꯅꯣꯡꯃꯩ ꯀꯥꯞꯅꯕ ꯂꯦꯞꯅꯕꯒꯤ ꯑꯦꯒ꯭ꯔꯤꯃꯦꯟꯠ ꯑꯗꯨꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯔꯣꯜ ꯍꯥꯞꯆꯤꯜꯂꯛꯇꯨꯅ ꯃꯅꯤꯄꯨꯔꯒꯤ ꯀꯥꯡꯂꯨꯞ ꯐꯨꯔꯨꯞ ꯀꯌꯥꯒꯤ ꯃꯤꯌꯥꯝꯕꯨ ꯃꯩ ꯍꯧꯅ ꯁꯥꯎꯍꯟꯈꯤꯕꯅꯤ ꯑꯃꯗꯤ ꯃꯤꯌꯥꯝ ꯏꯍꯧꯒꯤ ꯕꯥꯔꯇꯣꯟ ꯇꯧꯔꯛꯈꯤꯕꯅꯤ꯫ ꯀꯨꯝꯖꯥ 2001ꯒꯤ ꯖꯨꯟ 18 ꯑꯁꯤ ꯃꯅꯤꯄꯨꯔꯒꯤ ꯐꯨꯔꯨꯞꯆꯥ ꯄꯨꯝꯅꯃꯛꯀꯤ ꯌꯨꯅꯤꯇꯤ ꯄꯨꯔꯛꯅꯕ ꯍꯣꯠꯅꯕꯗ ꯃꯤꯌꯥꯝꯒꯤ ꯌꯨꯅꯤꯇꯤ ꯑꯞꯔꯥꯏꯖꯤꯡ ꯑꯗꯨ ꯑꯣꯏꯔꯛꯈꯤꯕꯅꯤ꯫ ꯅꯨꯃꯤꯠ ꯑꯁꯤꯒꯤ ꯃꯃꯥꯡ ꯑꯃꯁꯨꯡ ꯃꯇꯨꯡꯗ ꯊꯥꯔꯒ ꯃꯤꯑꯣꯏ 23ꯅ ꯊꯋꯥꯏꯅ ꯄꯣꯟꯊꯥ ꯄꯤꯈꯤꯕꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯐꯤꯐꯥ ꯋꯥꯔꯜ ꯀꯞ 2026, ꯃꯦꯁꯤꯒꯤ ꯍꯦꯇ꯭ꯔꯤꯛꯅ ꯑꯜꯖꯦꯔꯤꯌꯥꯕꯨ ꯃꯥꯏꯊꯤꯕ ꯄꯤꯈꯤꯕꯇ ꯅꯠꯇꯅ ꯈ꯭ꯋꯥꯏꯗꯒꯤ ꯒꯣꯜ ꯌꯥꯝꯅ ꯆꯟꯕꯒꯤ ꯔꯦꯀꯣꯔꯗ ꯀ꯭ꯂꯣꯁꯀ ꯃꯥꯟꯅꯈ꯭ꯔꯦ꯫ ꯀꯅꯥꯗꯤꯌꯥ ꯁꯤꯇꯤ ꯁ꯭ꯇꯦꯗꯤꯌꯝꯗ ꯉꯁꯤ ꯁꯥꯟꯅꯈꯤꯕ ꯒ꯭ꯔꯨꯞ Jꯒꯤ ꯃꯦꯆ ꯑꯃꯗ ꯃꯦꯁꯤꯒꯤ ꯍꯦꯇ꯭ꯔꯤꯛꯅ ꯑꯜꯖꯦꯔꯤꯌꯥꯕꯨ ꯒꯣꯜ 3-0ꯗ ꯃꯥꯏꯊꯤꯕ ꯄꯤꯈꯤꯕꯗ ꯅꯠꯇꯅ ꯅꯨꯄꯥꯒꯤ ꯋꯥꯔꯜꯗ ꯀꯞꯀꯤ ꯄꯨꯋꯥꯔꯤꯗ ꯃꯤꯔꯣꯁ꯭ꯂꯥꯚ ꯀ꯭ꯂꯣꯁꯀ ꯒꯣꯜ ꯈ꯭ꯋꯥꯏꯗꯒꯤ ꯌꯥꯝꯅ ꯆꯟꯕ ꯉꯝꯕꯒꯤ ꯔꯦꯀꯣꯔꯗ ꯃꯥꯟꯅꯈ꯭ꯔꯦ꯫ ꯀꯅꯥꯗꯥ ꯁꯤꯇꯤ ꯁ꯭ꯇꯦꯗꯤꯌꯝꯗ ꯚꯥꯕꯣꯛ 69,045ꯀꯤ ꯃꯃꯥꯡꯗ ꯑꯥꯔꯖꯦꯟꯇꯤꯅꯥ ꯑꯃꯁꯨꯡ ꯑꯜꯖꯦꯔꯤꯌꯥꯅ ꯁꯥꯟꯅꯈꯤꯕ ꯃꯦꯆꯇ ꯍꯧꯖꯤꯛ ꯍꯧꯖꯤꯛ ꯋꯥꯔꯜꯗ ꯀꯞꯀꯤ ꯆꯦꯝꯄꯤꯌꯟ ꯑꯣꯏꯔꯤꯕ ꯑꯥꯔꯖꯦꯟꯇꯤꯅꯥꯅ ꯑꯜꯖꯦꯔꯤꯌꯥꯕꯨ ꯒꯣꯜ 3-0ꯗ ꯃꯥꯏꯊꯤꯕ ꯄꯤꯕꯗ ꯃꯦꯁꯤꯅ ꯒꯣꯜ ꯑꯍꯨꯝꯂꯛ ꯆꯟꯗꯨꯅ ꯍꯦꯇ꯭ꯔꯤꯛ ꯂꯧꯕ ꯉꯝꯈꯤ꯫ ꯑꯜꯖꯦꯔꯤꯌꯥꯒ ꯁꯥꯟꯅꯈꯤꯕ ꯃꯦꯆꯇ ꯃꯍꯥꯛꯅ ꯆꯟꯈꯤꯕ ꯒꯣꯜ ꯑꯍꯨꯝ ꯑꯁꯤꯅ ꯅꯨꯄꯥꯒꯤ ꯐꯤꯐꯥ ꯋꯥꯔꯜꯗ ꯀꯞꯀꯤ ꯄꯨꯋꯥꯔꯤꯗ ꯄꯨꯟꯅ ꯒꯣꯜ 16 ꯁꯨꯗꯨꯅ ꯖꯔꯃꯅꯤꯒꯤ ꯂꯤꯚꯦꯟ ꯃꯤꯔꯣꯁ꯭ꯂꯥꯚ ꯀ꯭ꯂꯣꯁꯀ ꯃꯇꯝ ꯄꯨꯝꯅꯃꯛꯀꯤ ꯃꯀꯣꯛ ꯊꯣꯡꯕ ꯒꯣꯜ ꯁ꯭ꯀꯣꯔꯔ ꯑꯣꯏꯕ ꯉꯝꯈꯤ꯫ ꯃꯦꯁꯤꯒꯤ ꯋꯥꯔꯜꯗ ꯀꯞꯀꯤ ꯑꯍꯥꯟꯕ ꯍꯦꯇ꯭ꯔꯤꯛꯁꯨ ꯑꯣꯏꯈꯤꯕ ꯑꯁꯤꯅ ꯈ꯭ꯔꯤꯁꯇꯤꯌꯥꯅꯣ ꯔꯣꯅꯥꯜꯗꯣꯕꯨ ꯇꯨꯡꯑꯣꯏꯅꯔꯝꯂꯒ ꯇꯨꯔꯅꯥꯃꯦꯟꯠ ꯑꯁꯤꯗ ꯈ꯭ꯋꯥꯏꯗꯒꯤ ꯆꯍꯤ ꯌꯥꯝꯕ ꯁꯥꯟꯅꯔꯣꯏ ꯑꯃꯅ ꯍꯦꯇ꯭ꯔꯤꯛ ꯇꯧꯕ ꯉꯝꯕꯁꯨ ꯑꯣꯏꯈꯤ꯫ ꯑꯥꯔꯖꯦꯟꯇꯤꯅꯥ ꯑꯃꯁꯨꯡ ꯑꯜꯖꯦꯔꯤꯌꯥꯅ ꯁꯥꯟꯅꯈꯤꯕ ꯃꯦꯆ ꯑꯁꯤꯒꯤ ꯍꯧꯔꯛꯄ ꯁꯔꯨꯛꯇ ꯑꯥꯔꯖꯦꯟꯇꯤꯅꯥꯅ ꯍꯥꯟꯅ ꯍꯩꯁꯤꯡꯅ ꯁꯥꯟꯅꯕꯒ ꯂꯣꯏꯅꯅ 5ꯁꯨꯕ ꯃꯤꯅꯤꯠꯇ ꯀꯥꯎꯟꯇꯔ ꯑꯦꯇꯦꯛ ꯑꯃꯗꯒꯤ ꯃꯦꯁꯤꯅ ꯒꯣꯜ ꯆꯟꯕ ꯌꯥꯕꯒꯤ ꯈꯨꯗꯣꯡꯆꯥꯕ ꯆꯥꯎꯅ ꯐꯪꯂꯝꯂꯕꯁꯨ ꯃꯍꯥꯛꯀꯤ ꯇꯤꯝꯃꯦꯠ ꯂꯣꯊꯥꯔꯣ ꯃꯥꯔꯇꯤꯅꯦꯁ ꯑꯣꯐꯁꯥꯏꯗ ꯇꯥꯔꯝꯕꯗꯒꯤ ꯈꯨꯗꯣꯡꯆꯥꯕ ꯑꯗꯨ ꯑꯔꯦꯝꯕ ꯇꯥꯈꯤ꯫ ꯃꯤꯅꯤꯠ ꯈꯔ ꯂꯩꯔꯒ ꯑꯥꯔꯖꯦꯟꯇꯤꯅꯥꯒꯤ ꯃꯥꯏꯀꯩꯗꯒꯤ ꯆꯥꯕꯤꯅ ꯒꯣꯜ ꯑꯃ ꯆꯜꯂꯕꯁꯨ VAR ꯌꯦꯡꯕꯗ ꯑꯣꯐꯁꯥꯏꯗ ꯇꯥꯔꯝꯕꯗꯒꯤ ꯒꯣꯜ ꯑꯗꯨ ꯂꯧꯈꯤꯗꯦ꯫ ꯇꯤꯝ ꯑꯅꯤꯃꯛꯅ ꯕꯣꯜ ꯍꯦꯟꯅ ꯄꯥꯏꯗꯨꯅ ꯁꯥꯟꯅꯗꯨꯅ ꯒꯣꯜ ꯆꯟꯅꯅꯕ ꯍꯣꯠꯅꯔꯕꯁꯨ ꯆꯟꯅꯕ ꯉꯝꯗꯅ ꯂꯩꯔꯨꯔꯕ ꯃꯇꯨꯡ ꯃꯤꯅꯤꯠ 17ꯁꯨꯕ ꯃꯤꯅꯤꯠꯇ ꯏꯟꯇꯔ ꯃꯤꯌꯥꯃꯤꯗ ꯃꯦꯁꯤꯒꯤ ꯇꯤꯝꯃꯦꯠ ꯑꯣꯏꯔꯤꯕ ꯔꯣꯗ꯭ꯔꯤꯒꯣ ꯗꯤ ꯄꯣꯜꯅ ꯑꯜꯖꯦꯔꯤꯌꯥꯒꯤ ꯗꯤꯐꯦꯟꯗꯔꯁꯤꯡꯒꯤ ꯃꯔꯛꯇ ꯄꯤꯔꯛꯄ ꯄꯥꯁ ꯑꯃꯗꯒꯤ ꯃꯦꯁꯤꯅ ꯑꯜꯖꯦꯔꯤꯌꯥꯒꯤ ꯒꯣꯜꯀꯤꯄꯔ ꯃꯇꯝ ꯑꯃꯒꯤ ꯐ꯭ꯔꯥꯟꯁ ꯑꯃꯗꯤ ꯃꯥꯂꯦꯝꯒꯤ ꯃꯁꯛ ꯅꯥꯏꯕ ꯐꯨꯠꯕꯣꯂꯔ ꯑꯃ ꯑꯣꯏꯔꯝꯈꯤꯕ ꯖꯤꯅꯦꯗꯤꯟ ꯖꯤꯗꯦꯟꯒꯤ ꯃꯆꯥꯅꯨꯄꯥ ꯂꯨꯀꯥ ꯖꯤꯗꯦꯟꯕꯨ ꯃꯥꯏꯊꯤꯕ ꯄꯤꯔꯝꯂꯒ ꯒꯣꯜ ꯑꯦꯀꯥꯎꯟꯠ ꯍꯥꯡꯗꯣꯛꯄ ꯉꯝꯈꯤ꯫ ꯒꯣꯜ ꯑꯁꯤ 2006ꯀꯤ ꯖꯨꯟ 16ꯇ ꯁꯔꯕꯤꯌꯥ ꯑꯃꯁꯨꯡ ꯃꯣꯟꯇꯦꯅꯦꯒ꯭ꯔꯣꯒ ꯁꯥꯟꯅꯈꯤꯕ ꯃꯦꯆꯇ ꯃꯦꯁꯤꯒꯤ ꯑꯍꯥꯟꯕ ꯋꯥꯔꯜꯗ ꯀꯞꯀꯤ ꯒꯣꯜ ꯆꯟꯕ ꯉꯝꯈ꯭ꯔꯕ ꯃꯇꯨꯡ ꯆꯍꯤ 20 ꯆꯞ ꯆꯥꯅ ꯆꯟꯕ ꯒꯣꯜꯁꯨ ꯑꯣꯏꯈꯤꯕꯗ ꯅꯠꯇꯅ ꯈ꯭ꯔꯤꯁꯇꯤꯌꯥꯅꯣ ꯔꯣꯅꯥꯜꯗꯣꯒꯤ ꯃꯇꯨꯡꯗ ꯇꯣꯉꯥꯟ ꯇꯣꯉꯥꯟꯕ ꯋꯥꯔꯜꯗ ꯀꯞ ꯃꯉꯥꯗ ꯒꯣꯜ ꯆꯟꯕ ꯉꯝꯕ ꯑꯅꯤꯁꯨꯕ ꯄ꯭ꯂꯦꯌꯔꯁꯨ ꯑꯣꯏꯈꯤ꯫ ꯑꯜꯖꯦꯔꯤꯌꯥꯒ ꯁꯥꯟꯅꯈꯤꯕ ꯃꯦꯆ ꯑꯁꯤꯗ ꯃꯦꯁꯤꯅ ꯋꯥꯔꯜ ꯀꯞ ꯇꯔꯨꯛꯇ ꯁꯔꯨꯛ ꯌꯥꯕ ꯑꯍꯥꯟꯕ ꯐꯨꯠꯕꯣꯂꯔꯁꯨ ꯑꯣꯏꯈꯤꯕꯇ ꯅꯠꯇꯅ, ꯏꯟꯇꯔꯅꯦꯁꯅꯦꯜ ꯃꯦꯆ 200 ꯁꯥꯟꯅꯕ ꯁꯥꯎꯊ ꯑꯃꯦꯔꯤꯀꯥꯒꯤ ꯑꯍꯥꯟꯕ ꯅꯨꯄꯥ ꯐꯨꯠꯕꯣꯂꯔ ꯑꯃꯗꯤ ꯑꯣꯚꯔꯑꯣꯜꯗ ꯑꯍꯨꯝꯁꯨꯕ ꯅꯨꯄꯥ ꯁꯥꯟꯅꯔꯣꯏ ꯑꯣꯏꯕ ꯉꯝꯈꯤ꯫ ꯃꯦꯆꯀꯤ ꯃꯈꯥ ꯇꯥꯔꯛꯄ ꯁꯔꯨꯛꯇ ꯑꯜꯖꯦꯔꯤꯌꯥꯁꯨ ꯑꯀꯟꯕ ꯃꯑꯣꯡꯗ ꯈꯨꯠ ꯍꯜꯂꯛꯇꯨꯅ ꯗꯤꯐꯦꯟꯗꯤꯡ ꯆꯦꯝꯄꯤꯌꯟ ꯑꯥꯔꯖꯦꯟꯇꯤꯅꯥꯒ ꯕꯣꯜ ꯄꯣꯁꯦꯁꯟ ꯇꯧꯕ ꯆꯞ ꯃꯥꯟꯅꯅ ꯂꯩꯔꯕꯁꯨ ꯒꯣꯜ ꯑꯣꯟꯊꯣꯛꯅꯕ ꯍꯣꯠꯅꯕꯗ ꯑꯋꯥꯕ ꯀꯌꯥ ꯃꯥꯌꯣꯛꯅꯈꯤ꯫ ꯑꯍꯥꯟꯕ ꯍꯥꯐ ꯂꯣꯏꯕ ꯐꯥꯎꯕꯗ ꯑꯥꯔꯖꯦꯟꯇꯤꯅꯥꯅ ꯒꯣꯜ 1 ꯃꯥꯡꯖꯤꯜ ꯊꯥꯗꯨꯅ ꯆꯠꯈ꯭ꯔꯕ ꯃꯇꯨꯡ, ꯑꯅꯤꯁꯨꯕ ꯍꯥꯐꯀꯤ 60ꯁꯨꯕ ꯃꯤꯅꯤꯠꯇ ꯑꯦꯂꯦꯛꯁꯤꯁ ꯑꯦꯂꯤꯁꯇꯔꯅ ꯑꯔꯥꯞꯄ ꯃꯐꯝ ꯑꯃꯗꯒꯤ ꯑꯦꯇꯦꯝꯞ ꯇꯧꯕ ꯕꯣꯜ ꯑꯃ ꯒꯣꯜꯀꯤꯄꯔ ꯂꯨꯀꯥ ꯖꯤꯗꯦꯟꯅ ꯅꯤꯡꯊꯤꯅ ꯀꯂꯦꯛꯁꯟ ꯇꯧꯕ ꯉꯝꯍꯧꯗꯕꯗꯒꯤ ꯈꯨꯗꯣꯡꯆꯥꯕ ꯂꯧꯗꯨꯅ ꯃꯦꯁꯤꯅ ꯊꯨꯅ ꯌꯥꯡꯅ ꯆꯦꯟꯁꯤꯟꯗꯨꯅ ꯑꯅꯛꯄ ꯃꯐꯝꯗꯒꯤ ꯃꯍꯥꯛꯀꯤ ꯑꯃꯗꯤ ꯇꯤꯝꯒꯤ ꯑꯅꯤꯁꯨꯕ ꯒꯣꯜ ꯆꯟꯈꯤ꯫ ꯃꯦꯆꯀꯤ 76ꯁꯨꯕ ꯃꯤꯅꯤꯠꯇ ꯅꯤꯀꯣꯂꯥꯁ ꯒꯣꯟꯖꯥꯂꯦꯁꯅ ꯑꯜꯖꯦꯔꯤꯌꯥꯒꯤ ꯄꯦꯅꯥꯜꯇꯤ ꯑꯦꯔꯤꯌꯥ ꯃꯌꯥꯗ ꯄꯤꯔꯛꯄ ꯑꯦꯔꯤꯌꯦꯜ ꯕꯣꯜ ꯑꯃ ꯃꯦꯁꯤꯅ ꯐꯪꯂꯕ ꯃꯇꯨꯡ, ꯀꯦꯞꯇꯦꯟ ꯑꯁꯤꯅ ꯑꯣꯏꯊꯪꯕ ꯃꯈꯣꯡꯅ ꯁꯛꯇꯤ ꯂꯩꯔꯕ ꯑꯦꯇꯦꯝꯞ ꯑꯃ ꯇꯧꯗꯨꯅ ꯃꯍꯥꯛꯀꯤ ꯀꯦꯔꯤꯌꯔꯒꯤ ꯋꯥꯔꯜ ꯀꯞꯇ ꯑꯍꯥꯟꯕ ꯍꯦꯇ꯭ꯔꯤꯛ ꯇꯧꯕ ꯉꯝꯈꯤ꯫ ꯃꯈꯥ ꯇꯥꯔꯛꯄ ꯃꯦꯆꯀꯤ ꯁꯔꯨꯛꯇ ꯑꯜꯖꯦꯔꯤꯌꯥꯒꯤ ꯃꯥꯏꯀꯩꯗꯒꯤ ꯒꯣꯜ ꯍꯟꯗꯣꯛꯅꯕ ꯍꯣꯠꯅꯔꯛꯇꯨꯅ ꯍꯟꯗꯣꯛꯄ ꯌꯥꯕꯒꯤ ꯈꯨꯗꯣꯡꯆꯥꯕ ꯈꯔ ꯐꯪꯂꯕꯁꯨ, ꯈꯨꯗꯣꯡꯆꯥꯕꯒꯤ ꯑꯗꯨ ꯆꯞ ꯆꯥꯅ ꯂꯧꯕ ꯉꯝꯗꯕꯗꯒꯤ ꯑꯥꯔꯖꯦꯟꯇꯤꯅꯥꯒꯤ ꯃꯈꯨꯠꯇ 3-0ꯗ ꯃꯥꯏꯊꯤꯕ ꯅꯪꯈꯤ꯫ ꯃꯦꯁꯤꯒꯤ ꯋꯥꯔꯜ ꯀꯞꯀꯤ ꯀꯦꯔꯤꯌꯔꯗ ꯍꯧꯖꯤꯛ ꯐꯥꯎꯕꯗ ꯄꯨꯟꯅ ꯒꯣꯜ 16 ꯆꯟꯕꯒ ꯂꯣꯏꯅꯅ ꯑꯦꯁꯤꯁ ꯅꯤꯄꯥꯟ ꯇꯧꯕ ꯉꯝꯂꯤ꯫ ꯑꯥꯔꯖꯦꯟꯇꯤꯅꯥꯒꯤ ꯃꯊꯪꯒꯤ ꯃꯦꯆ ꯑꯣꯏꯅ ꯑꯣꯁꯇ꯭ꯔꯤꯌꯥꯒ ꯁꯥꯟꯅꯒꯅꯤ꯫ ꯁꯦꯟ ꯐ꯭ꯔꯥꯟꯁꯤꯁꯀꯣꯒꯤ ꯕꯦ ꯑꯦꯔꯤꯌꯥ ꯁ꯭ꯇꯦꯗꯤꯌꯝꯗ ꯁꯥꯟꯅꯈꯤꯕ ꯑꯇꯣꯞꯄ ꯒ꯭ꯔꯨꯞ Jꯒꯤ ꯃꯦꯆ ꯑꯃꯗ ꯑꯣꯁꯇ꯭ꯔꯦꯂꯤꯌꯥꯅ ꯖꯣꯔꯗꯥꯟꯕꯨ ꯒꯣꯜ 3-1ꯗ ꯃꯥꯏꯊꯤꯕ ꯄꯤꯗꯨꯅ ꯄꯣꯏꯟꯠ ꯇꯦꯕꯜꯗ ꯑꯥꯔꯖꯦꯟꯇꯤꯅꯥꯒꯤ ꯃꯇꯨꯡꯗ ꯑꯅꯤꯁꯨꯕ ꯃꯐꯝ ꯀꯟꯕ ꯉꯝꯈ꯭ꯔꯦ꯫ ꯃꯦꯆ ꯑꯁꯤꯗ ꯑꯣꯁꯇ꯭ꯔꯤꯌꯥꯒꯤ ꯃꯥꯏ ꯄꯥꯛꯄꯒꯤ ꯒꯣꯜꯁꯤꯡ ꯑꯗꯨ ꯃꯦꯆꯀꯤ 21ꯁꯨꯕ ꯃꯤꯅꯤꯠꯇ ꯔꯣꯃꯥꯅꯣ, 76ꯁꯨꯕ ꯃꯤꯅꯤꯠꯇ ꯖꯣꯔꯗꯥꯟꯒꯤ ꯌꯥꯖꯥꯟ ꯑꯜ ꯑꯔꯐꯅ ꯑꯥꯎꯟ ꯒꯣꯜ ꯑꯃ ꯆꯟꯖꯕꯒ ꯂꯣꯏꯅꯅ ꯑꯇꯣꯞꯄ ꯒꯣꯜ ꯑꯃꯅ ꯏꯟꯖꯨꯔꯤ ꯇꯥꯏꯝꯒꯤ 14ꯁꯨꯕ ꯃꯤꯅꯤꯠꯇ ꯄꯦꯅꯥꯜꯇꯤ ꯑꯃꯗꯒꯤ ꯃꯥꯔꯀꯣꯅ ꯆꯟꯕ ꯉꯝꯈꯤ꯫ ꯃꯥꯏꯊꯤꯍꯧꯔꯕ ꯖꯣꯔꯗꯥꯟꯒꯤ ꯑꯃꯠꯇ ꯉꯥꯏꯔꯕ ꯒꯣꯜ ꯑꯗꯨꯅ ꯃꯦꯆꯀꯤ 50ꯁꯨꯕ ꯃꯤꯅꯤꯠꯇ ꯑꯂꯤ ꯑꯣꯜꯋꯥꯟꯅ ꯆꯟꯈꯤ꯫ 1998ꯀꯤ ꯃꯇꯨꯡꯗ ꯑꯍꯥꯟꯕ ꯑꯣꯏꯅ ꯋꯥꯔꯜ ꯀꯞꯇ ꯁꯔꯨꯛ ꯌꯥꯔꯤꯕ ꯑꯣꯁꯇ꯭ꯔꯦꯂꯤꯌꯥꯅ ꯑꯍꯥꯟꯕ ꯍꯥꯐꯀꯤ 21ꯁꯨꯕ ꯃꯤꯅꯤꯠꯇ ꯔꯣꯃꯥꯅꯣꯅ ꯑꯔꯥꯞꯄ ꯃꯐꯝ ꯑꯃꯗꯒꯤ ꯁꯤꯡꯊꯥꯅꯤꯡꯉꯥꯏ ꯑꯣꯏꯕ ꯒꯣꯜ ꯆꯟꯗꯨꯅ ꯃꯍꯥꯛꯀꯤ ꯇꯤꯝꯕꯨ ꯃꯥꯡꯖꯤꯜ ꯊꯥꯍꯟꯈꯤ꯫ ꯑꯅꯤꯁꯨꯕ ꯍꯥꯐꯇ ꯋꯥꯔꯜ ꯀꯞꯇ ꯑꯍꯥꯟꯕ ꯑꯣꯏꯅ ꯁꯔꯨꯛ ꯌꯥꯔꯤꯕ ꯖꯣꯔꯗꯥꯟꯒꯤ ꯃꯥꯏꯀꯩꯗꯒꯤ ꯁꯣꯠꯊꯅ ꯂꯩꯔꯤꯕ ꯒꯣꯜ ꯍꯟꯗꯣꯛꯅꯕ ꯍꯣꯠꯅꯔꯛꯄꯒꯤ ꯃꯍꯩ ꯑꯣꯏꯅ 50ꯁꯨꯕ ꯃꯤꯅꯤꯠꯇ ꯑꯂꯤ ꯑꯔꯋꯥꯅ ꯏꯀ꯭ꯋꯦꯂꯥꯏꯖꯤꯡ ꯒꯣꯜ ꯆꯟꯕꯗ ꯅꯠꯇꯅ ꯖꯣꯔꯗꯥꯟꯒꯤ ꯑꯍꯥꯟꯕ ꯋꯥꯔꯜ ꯀꯞꯀꯤ ꯒꯣꯜꯁꯨ ꯑꯣꯏꯈꯤ꯫ ꯃꯇꯝ ꯀꯌꯥ ꯇꯤꯝ ꯑꯅꯤꯃꯛꯅ ꯒꯣꯜ ꯑꯃꯃꯝꯗꯒꯤ ꯍꯦꯟꯅ ꯆꯟꯅꯕ ꯉꯝꯗꯅ ꯂꯩꯔꯨꯔꯕ ꯃꯇꯨꯡ, ꯑꯣꯁꯇ꯭ꯔꯤꯌꯥꯒꯤ ꯃꯥꯏꯀꯩꯗꯒꯤ ꯄꯤꯔꯛꯄ ꯄ꯭ꯔꯦꯁꯔ ꯑꯃꯗꯒꯤ ꯃꯥꯔꯀꯣꯅ ꯒꯣꯜ ꯆꯜꯂꯕꯁꯨ VAR ꯌꯦꯡꯕꯗ ꯍꯦꯟ ꯕꯣꯜ ꯇꯥꯔꯝꯕꯗꯒꯤ ꯒꯣꯜ ꯑꯗꯨ ꯂꯧꯈꯤꯗꯦ꯫ ꯃꯤꯅꯤꯠ ꯈꯔ ꯂꯩꯔꯨꯔꯕ ꯃꯇꯨꯡ 76 ꯁꯨꯔꯕꯗ ꯀꯣꯔꯅꯔ ꯀꯤꯛ ꯑꯃ ꯖꯣꯔꯗꯥꯟꯒꯤ ꯗꯤꯐꯦꯟꯗꯔ ꯌꯥꯖꯟ ꯑꯜ ꯑꯔꯐꯅ ꯐ꯭ꯂꯤꯞ ꯇꯧꯅꯕ ꯍꯣꯠꯅꯕꯗ ꯁꯣꯏꯕꯗꯒꯤ ꯃꯁꯥꯒꯤ ꯅꯦꯠꯇ ꯀꯥꯎꯁꯤꯟꯖꯗꯨꯅ ꯑꯥꯎꯟ ꯒꯣꯜ ꯆꯟꯁꯤꯟꯗꯨꯅ ꯃꯦꯆ ꯑꯁꯤꯗ ꯑꯃꯨꯛ ꯍꯟꯅ ꯑꯣꯁꯇ꯭ꯔꯤꯌꯥꯕꯨ 2-1ꯗ ꯃꯥꯡꯖꯤꯜ ꯊꯥꯍꯟꯈꯤ꯫ ꯁ꯭ꯇꯣꯄꯦꯖ ꯇꯥꯏꯝꯒꯤ 12ꯁꯨꯕ ꯃꯤꯅꯤꯠꯇ ꯑꯣꯁꯇ꯭ꯔꯤꯌꯥꯒꯤ ꯑꯦꯇꯦꯝ ꯑꯃ ꯉꯥꯛꯊꯣꯛꯅꯕ ꯍꯣꯠꯅꯕꯗ ꯄꯦꯅꯥꯜꯇꯤ ꯑꯦꯔꯤꯌꯥ ꯃꯅꯨꯡꯗ ꯖꯣꯔꯗꯥꯟꯒꯤ ꯁꯥꯂꯤꯝ ꯑꯣꯕꯦꯗꯇ ꯍꯦꯟ ꯕꯣꯜ ꯑꯃ ꯇꯥꯕꯗꯒꯤ ꯔꯦꯐ꯭ꯔꯤꯅ ꯑꯣꯁꯇ꯭ꯔꯤꯌꯥꯒꯤ ꯐꯦꯚꯔꯗ ꯄꯦꯅꯥꯜꯇꯤ ꯄꯤꯈꯤ꯫ ꯄꯦꯅꯥꯜꯇꯤ ꯑꯗꯨ ꯑꯁꯣꯏꯕ ꯑꯃꯠꯇ ꯌꯥꯎꯗꯅ ꯃꯥꯔꯀꯣꯅ ꯒꯣꯜ ꯑꯣꯟꯊꯣꯛꯇꯨꯅ ꯖꯣꯔꯗꯥꯟꯕꯨ 3-1ꯗ ꯃꯥꯏꯊꯤꯕ ꯄꯤꯈꯤ꯫ ꯕꯣꯁꯇꯣꯟ ꯁ꯭ꯇꯦꯗꯤꯌꯝꯗ ꯁꯥꯟꯅꯈꯤꯕ ꯒ꯭ꯔꯨꯞ Iꯒꯤ ꯃꯦꯆ ꯑꯃꯗ ꯅꯣꯔꯋꯦꯅ ꯏꯔꯥꯟꯕꯨ ꯒꯣꯜ 4-1ꯗ ꯃꯥꯏꯊꯤꯕ ꯄꯤꯈ꯭ꯔꯦ꯫ ꯅꯣꯔꯋꯦꯒꯤ ꯃꯥꯏꯄꯥꯛꯄꯒꯤ ꯒꯣꯜ ꯑꯗꯨ ꯑꯔꯂꯤꯡ ꯍꯦꯂꯥꯟꯅ ꯃꯦꯆꯀꯤ 29ꯁꯨꯕ ꯑꯃꯁꯨꯡ 43ꯁꯨꯕ ꯃꯤꯅꯤꯠꯇ ꯒꯣꯜ ꯑꯅꯤ ꯆꯟꯕꯒ ꯂꯣꯏꯅꯅ 76ꯁꯨꯕ ꯃꯤꯅꯤꯠꯇ ꯂꯤꯑꯣ ꯑꯣꯁꯇꯤꯒꯥꯔꯗ ꯑꯃꯁꯨꯡ ꯁ꯭ꯇꯣꯄꯦꯖ ꯇꯥꯏꯝꯒꯤ 6ꯁꯨꯕ ꯃꯤꯅꯤꯠꯇ ꯏꯔꯥꯛꯀꯤ ꯑꯥꯏꯃꯦꯟ ꯍꯨꯁꯦꯟꯅ ꯑꯥꯎꯟ ꯒꯣꯜ ꯑꯃ ꯆꯟꯈꯤ꯫ ꯃꯥꯏꯊꯤꯍꯧꯔꯕ ꯏꯔꯥꯛꯀꯤ ꯑꯃꯠꯇ ꯉꯥꯏꯔꯕ ꯒꯣꯜ ꯑꯗꯨꯁꯨ ꯑꯥꯏꯃꯦꯟ ꯍꯨꯁꯦꯟꯅ 39ꯁꯨꯕ ꯃꯤꯅꯤꯠꯇ ꯆꯟꯕ ꯉꯝꯈꯤ꯫ ꯕꯣꯁꯇꯣꯟ ꯁ꯭ꯇꯦꯗꯤꯌꯝꯗ ꯁꯥꯟꯅꯈꯤꯕ ꯃꯦꯆꯇ ꯅꯣꯔꯋꯦꯅ ꯏꯔꯥꯛꯄꯨ ꯒꯣꯜ 4-1ꯗ ꯃꯥꯏꯊꯤꯕ ꯄꯤꯕꯗ ꯍꯦꯂꯥꯟꯅ ꯃꯍꯥꯛꯀꯤ ꯋꯥꯔꯜ ꯀꯞ ꯗꯦꯕ꯭ꯌꯨꯗ ꯒꯣꯜ ꯑꯅꯤ ꯆꯟꯕ ꯉꯝꯈꯤꯕ ꯑꯁꯤꯅ ꯇꯨꯔꯅꯥꯃꯦꯟꯠ ꯑꯁꯤꯒꯤ ꯅꯣꯔꯋꯦꯒꯤ ꯑꯣꯏꯅ ꯒꯣꯜ ꯑꯃꯗꯒꯤ ꯍꯦꯟꯅ ꯆꯟꯕ ꯉꯝꯕ ꯑꯍꯥꯟꯕ ꯅꯨꯄꯥ ꯄ꯭ꯂꯦꯌꯔ ꯑꯣꯏꯕ ꯉꯝꯈꯤ꯫ ꯑꯇꯣꯞꯄ ꯒ꯭ꯔꯨꯞ Iꯒꯤ ꯃꯦꯆ ꯑꯃꯗ ꯐ꯭ꯔꯥꯟꯁꯅ ꯁꯦꯅꯦꯒꯜꯕꯨ ꯒꯣꯜ 3-1ꯗ ꯃꯥꯏꯊꯤꯕ ꯄꯤꯈ꯭ꯔꯦ꯫ ꯐ꯭ꯔꯥꯟꯁꯀꯤ ꯃꯥꯏ ꯄꯥꯛꯄꯒꯤ ꯒꯣꯜꯁꯤꯡ ꯑꯗꯨ ꯃꯦꯆꯀꯤ 66ꯁꯨꯕ ꯑꯃꯁꯨꯡ 90+6ꯁꯨꯕ ꯃꯤꯅꯤꯠꯇ ꯀꯦꯂꯤꯌꯟ ꯑꯦꯝꯕꯥꯄꯦꯅ ꯒꯣꯜ ꯑꯅꯤ ꯑꯃꯁꯨꯡ ꯕ꯭ꯔꯦꯗꯂꯤ ꯕꯥꯔꯀꯣꯂꯥꯅ ꯃꯦꯆꯀꯤ 82ꯁꯨꯕ ꯃꯤꯅꯤꯠꯇ ꯆꯟꯕ ꯉꯝꯈꯤ꯫ ꯃꯥꯏꯊꯤꯍꯧꯔꯕ ꯁꯦꯅꯦꯒꯜꯒꯤ ꯑꯃꯠꯇ ꯉꯥꯏꯔꯕ ꯒꯣꯜ ꯑꯗꯨꯅ ꯏꯕ꯭ꯔꯥꯍꯤꯝꯅ 90+5ꯁꯨꯕ ꯃꯤꯅꯤꯠꯇ ꯆꯟꯈꯤ꯫